ꯏꯝꯐꯥꯜ ꯚꯦꯂꯤ ꯍꯥꯏꯇꯥꯔꯦ, ꯗꯤꯁꯇ꯭ꯔꯤꯛ ꯃꯉꯥꯁꯤꯒꯤ MLA 40 or 39ꯁꯤ ꯃꯣꯏ ꯔꯤꯌꯦꯂꯥꯏꯁ ꯇꯧꯔꯦ꯫ ꯄꯋꯥꯔ ꯐꯪꯗ꯭ꯔꯦ, ꯒꯣꯔꯃꯦꯟꯇ ꯌꯥꯎꯗ꯭ꯔꯗꯤ, ꯒꯣꯔꯃꯦꯟ ꯁꯦꯝꯗ꯭ꯔꯗꯤ꯫ ꯑꯗꯨꯒ 6 ꯃꯟꯊꯁ ꯄ꯭ꯔꯦꯁꯤꯗꯦꯟꯠ ꯔꯨꯜ ꯑꯦꯛꯁꯇꯦꯟ ꯇꯧꯔꯗꯤ, 2027ꯒꯤ ꯃꯥꯔꯆꯇ ꯏꯂꯦꯛꯁꯟꯗ ꯃꯣꯏ ꯀꯅꯥꯝꯇ ꯀꯥꯔꯣꯏ꯫ In case the 6 months president rule extend ꯇꯧꯔꯗꯤ, ꯇꯧꯈ꯭ꯔꯒꯗꯤ꯫ ꯇꯧꯈ꯭ꯔꯒꯗꯤ꯫ ꯑꯗꯨꯅ necessity is the mother of all evil ꯍꯥꯏꯔꯁꯤ꯫ So they will do all out to form a government. Okay. ꯑꯗꯨꯅ ꯂꯤꯗꯔꯁꯤꯞ ꯀ꯭ꯂꯦꯁ ꯂꯩꯕ ꯌꯥꯏ, ꯒ꯭ꯔꯨꯞ ꯑꯍꯨꯝ ꯂꯩꯕ ꯌꯥꯏ, ꯃꯉꯥ ꯂꯩꯕ ꯌꯥꯏ꯫ ꯑꯜꯇꯤꯃꯦꯠꯂꯤ ꯑꯩꯈꯣꯏ ꯃꯔꯤꯁꯤ ꯀꯣꯟꯅ ꯈꯟꯅꯔꯁꯨ ꯈꯟꯅꯔꯁꯤ, ꯁꯔꯀꯥꯔꯗꯤ ꯐꯣꯔꯝ ꯇꯧꯔꯁꯤ꯫ ꯑꯗꯨꯗ ꯔꯦꯖꯤꯁꯇꯦꯟꯁꯁꯤ ꯍꯣꯝ ꯃꯤꯅꯤꯁꯇ꯭ꯔꯤ, ꯁꯦꯟꯇ꯭ꯔꯦꯜ ꯒꯣꯔꯃꯦꯟꯗꯒꯤ ꯂꯥꯛꯄ ꯌꯥꯏ, because they have some other plan. ꯑꯩꯈꯣꯏꯒꯤ ꯕꯣꯁꯅ ꯍꯥꯏꯈꯤꯕꯗꯣ, ꯑꯗꯨ they have some other plan. ꯑꯗꯨꯅ ꯕꯣꯁꯅ ꯍꯥꯏꯕꯗ ꯑꯩ ꯌꯥꯅꯤꯡꯉꯤ, suspension of operation is a major cause of the present problem. 80% of the present problem is because of SoO. ꯁꯨ, ꯑꯗꯨꯅ ꯂꯥꯛꯏꯕ ꯆꯤꯐ ꯁꯦꯀ꯭ꯔꯦꯇꯔꯤꯁꯤꯅ ꯁꯨ ꯑꯟꯗꯔꯁꯇꯦꯟ ꯇꯧꯔꯒ, ꯁꯨ ꯗꯤꯀ꯭ꯔꯤꯁ ꯇꯧꯕ ꯍꯥꯏꯒꯗ꯭ꯔꯥ, ꯀꯦꯟꯁꯦꯜ ꯇꯧꯕꯤꯌꯨ ꯌꯥꯔꯒꯗꯤ ꯄꯨꯔꯥ 100%꯫ ꯑꯩꯈꯣꯏ ꯄꯕ꯭ꯂꯤꯛꯇ ꯀꯣꯟꯐꯤꯗꯦꯟꯁꯇ ꯌꯥꯎꯗꯅ ꯇꯧꯈꯤꯕꯅꯤ 2005ꯇ꯫ 2008 ꯐꯥꯎꯗ ꯃꯌꯥꯝꯅ ꯇꯥꯕꯤꯔꯗꯨꯅꯤ, ꯃꯅꯤꯄꯨꯔ ꯒꯣꯔꯃꯦꯟꯅ ꯈꯪꯉꯝꯗꯕ, ꯁꯦꯝ ꯒꯣꯔꯃꯦꯟ, ꯀꯣꯡꯒ꯭ꯔꯦꯁ ꯗꯦꯜꯂꯤꯗ ꯂꯩꯕ UPA, ꯃꯅꯤꯄꯨꯔꯅ ꯑꯣꯅꯔꯦꯕꯜ ꯆꯤꯐ ꯃꯤꯅꯤꯁꯇꯔ ꯏꯕꯣꯕꯤ ꯁꯥꯍꯕ, 2008 ꯐꯥꯎꯕ ꯃꯉꯣꯟꯗ ꯆꯤꯇꯤꯡ ꯇꯧꯗꯅ ꯇꯥꯛꯄꯤꯗꯕ꯫ ꯑꯗꯨꯗꯒꯤ ꯃꯅꯤꯄꯨꯔ ꯒꯣꯔꯃꯦꯟꯒꯤ ꯔꯦꯄ꯭ꯔꯖꯦꯟꯇꯦꯇꯤꯚ, ꯄꯨꯂꯤꯁ ꯗꯤꯄꯥꯔꯠꯃꯦꯟꯒꯤ ꯀꯅꯥꯝꯇꯅ ꯁꯦꯔꯤꯌꯁꯂꯤ ꯆꯠꯂꯒ ꯀꯦꯝꯞꯇ ꯆꯦꯛ ꯇꯧꯗꯕ, ꯃꯤ ꯀꯌꯥꯝ ꯂꯩꯕ, ꯃꯁꯤꯡ ꯀꯌꯥꯝ ꯊꯤꯕ, ꯃꯣꯏ ꯈꯨꯠꯂꯥꯏ ꯀꯗꯥꯏ ꯂꯩꯕ, ꯀꯅꯥꯝꯇ ꯌꯦꯡꯗꯕ꯫ ꯑꯗꯨꯅ ꯂꯥꯟꯕꯗꯤ ꯑꯩꯈꯣꯏ ꯃꯩꯇꯩ ꯄ꯭ꯔꯖꯥꯁꯨ ꯂꯥꯜꯂꯤ, ꯀꯅꯥꯝꯇꯅ ꯋꯥ ꯑꯝꯇ ꯉꯥꯡꯗꯦ꯫ ꯑꯁꯤꯕꯨ ꯑꯩꯈꯣꯏꯗ ꯕꯦꯔꯥ ꯂꯥꯛꯑꯣꯏꯗ꯭ꯔꯣ ꯀꯣꯟꯅ? ꯅꯣꯡꯃꯩ ꯄꯥꯏꯕ ꯃꯌꯥꯝꯁꯤ ꯀꯦꯝꯞ ꯑꯩꯈꯣꯏꯒꯤ ꯚꯦꯂꯤꯗ ꯀꯣꯏꯁꯤꯜꯂꯒ 14 ꯊꯝꯃꯤ, ꯁꯤꯅ ꯃꯊꯛꯇꯒꯤ ꯀꯥꯞꯄꯣꯏꯗ꯭ꯔꯣ? ꯑꯗꯨ ꯈꯪꯗꯕ꯫ ꯈꯪꯗ꯭ꯔꯕꯁꯨ ꯍꯧꯖꯤꯛꯇꯤ ꯈꯪꯕꯤꯔꯣ꯫ ꯑꯗꯨꯅ ꯔꯦꯖꯤꯁ ꯇꯧꯔꯁꯤ꯫ ꯑꯗꯨꯅ ꯆꯤꯐ ꯁꯦꯀ꯭ꯔꯦꯇꯔꯤ ꯑꯅꯧꯕ ꯂꯥꯛꯄꯁꯤ, ꯄ꯭ꯂꯤꯖ ꯑꯟꯗꯔꯁꯇꯦꯟ, ꯁꯨꯁꯤ ꯀꯔꯤꯅꯣ, ꯑꯁꯤꯒꯤ ꯅꯦꯒꯦꯇꯤꯚ ꯏꯝꯄꯦꯛꯁꯤ ꯀꯔꯤꯅꯣ꯫ ꯁꯨꯗ ꯂꯩꯕ ꯃꯤꯗꯨꯅ MLA 10 ꯀꯨꯀꯤꯒꯤ, ꯀꯪꯒ꯭ꯔꯦꯁꯇ ꯗꯤꯛꯇꯦꯠ ꯇꯧꯏ, ꯅꯣꯏ ꯁꯔꯀꯥꯔ ꯁꯦꯝꯕ ꯌꯥꯎꯕ ꯌꯥꯗꯦꯅ ꯃꯣꯏ ꯇꯨꯃꯤꯟꯅ ꯂꯦꯞ ꯂꯩ꯫ ꯑꯗꯨꯒ ꯃꯣꯏꯒꯤ ꯇꯔꯝꯁ ꯑꯦꯟ ꯀꯟꯗꯤꯁꯟꯗꯤ ꯅꯣꯏ ꯄꯤꯁ ꯄꯥꯝꯃꯕꯅꯤꯅ will give you allowance, ꯑꯍꯥꯟꯕꯗ 6,000 ꯄꯤꯔꯝꯃꯤ, ꯀꯣꯟꯅ 10,000 ꯄꯤꯔꯦ ꯍꯧꯖꯤꯛꯇꯤ꯫ ꯑꯗꯨꯒ ꯇꯔꯝꯁ ꯑꯦꯟ ꯀꯟꯗꯤꯁꯟꯗꯤ ꯃꯄꯥꯟ ꯊꯣꯛꯄ ꯌꯥꯗꯦ ꯍꯥꯏꯅ꯫ ꯑꯗꯨꯕꯨ ꯑꯜꯇꯤꯃꯦꯠꯂꯤ ꯇꯤꯚꯤꯗ, ꯌꯨ ꯇꯤꯚꯤꯗ ꯎꯔꯤꯕ ꯅꯣꯡꯃꯩ ꯄꯥꯏꯔ ꯆꯠꯄ ꯂꯥꯟꯃꯤ ꯃꯌꯥꯝꯗꯨ ꯀꯦꯝꯇ ꯂꯩꯕ ꯉꯥꯛꯇꯅꯤ꯫ ꯑꯗꯨꯅ law and order will come to correct place if SoO is controlled or curtailed. ꯑꯗꯨꯒ ꯁꯦꯀꯦꯟ ꯄꯣꯏꯟ ꯑꯃꯅ, ꯂꯥꯛꯏꯕ ꯆꯤꯐ ꯁꯦꯀ꯭ꯔꯦꯇꯔꯤꯅ ꯈꯪꯕꯤꯌꯨ, ꯂꯧ ꯎꯕꯁꯤꯡꯗ ꯂꯧ ꯎꯕ ꯌꯥꯗꯕꯗꯨ ꯎꯍꯟꯕꯤꯌꯨ꯫ ꯑꯗꯨꯒ ꯑꯩꯅ as an ex service officer ꯑꯩꯅ ꯍꯥꯏꯕꯗꯤ, central government, which includes the Prime Minister's office and Home Ministry, they are not clear on the orders they give to the 280 companies of paramilitary forces. ꯃꯣꯏꯗ ꯀꯔꯤꯝꯇ ꯍꯥꯏꯕ ꯀ꯭ꯂꯤꯌꯥꯔ ꯉꯥꯡꯗꯦꯕ꯫ Paramilitary forces, including Indian Army, they want clear order. You will stop person coming here, anybody with a weapon, if he stops the road, catch him ꯍꯥꯏꯕꯗꯣ꯫ ꯑꯗꯨꯒꯤ ꯑꯣꯔꯗꯔ ꯍꯧꯖꯤꯛꯐꯥꯎ ꯄꯤꯗ꯭ꯔꯤꯑꯕ꯫ ꯀ꯭ꯂꯤꯌꯥꯔ ꯗꯥꯏꯔꯦꯛꯇꯤꯚ ꯌꯥꯎꯗꯦꯕ꯫ ꯀ꯭ꯂꯤꯌꯥꯔ ꯗꯥꯏꯔꯦꯛꯇꯤꯚ ꯌꯥꯎꯗ꯭ꯔꯗꯤ ꯑꯩꯈꯣꯏꯅ ꯁꯤꯗ ꯗꯤꯕꯦꯠ ꯇꯧꯅꯤ, ꯁꯤꯅ ꯇꯧꯕꯅ ꯐꯩ, ꯁꯤꯅ ꯇꯧꯕꯅ ꯐꯩ ꯍꯥꯏꯗꯤ ꯊꯕꯛ ꯇꯧꯒꯗꯧꯔꯤꯕ ꯆꯤꯐ ꯁꯦꯀ꯭ꯔꯦꯇꯔꯤ, ꯊꯕꯛ ꯇꯧꯒꯗꯧꯔꯤꯕ ꯑꯦꯛꯖꯤꯀ꯭ꯌꯨꯇꯤꯚ ꯃꯌꯥꯝ, ꯂꯥꯟ ꯄꯨꯂꯤꯁꯅ ꯇꯧꯒꯗꯕ ꯗ꯭ꯌꯨꯇꯤꯗꯨ ꯄꯨꯂꯤꯁꯇ ꯀ꯭ꯂꯤꯌꯥꯔ ꯗꯥꯏꯔꯦꯛꯁꯟ ꯄꯤꯗꯕꯗꯣ ꯑꯗꯨꯗꯒꯤ ꯊꯣꯛꯄꯅꯤ꯫ ꯑꯗꯨꯅ ꯁꯦꯟꯇ꯭ꯔꯦꯜ ꯒꯣꯔꯃꯦꯟꯗ ꯐꯖꯅ ꯔꯤꯀ꯭ꯋꯦꯁ ꯇꯧꯕ꯭ꯔꯥ, ꯀ꯭ꯂꯤꯌꯥꯔ ꯑꯃ ꯑꯣꯏꯕꯤꯔꯣ, what is your policy to bring peace vis-a-vis ꯃꯅꯤꯄꯨꯔꯗ ꯂꯩꯔꯤꯕ ꯃꯩꯇꯩꯒ ꯀꯨꯀꯤꯒ ꯄ꯭ꯔꯣꯕ꯭ꯂꯦꯝꯁꯤ ꯀꯔꯤꯅꯣ, ꯗꯦꯃꯣꯒ꯭ꯔꯥꯐꯤꯛ ꯁ꯭ꯇ꯭ꯔꯛꯆꯔꯗꯤ ꯀꯔꯤꯅꯣ, ꯑꯗꯨꯒ where are the areas of clashes ꯍꯥꯏꯗꯣ ꯑꯝꯇ ꯀ꯭ꯂꯤꯌꯥꯔ ꯑꯣꯏꯅꯔꯁꯤ꯫ ꯑꯗꯨꯗꯒꯤ people responsible for implementing law and order, ꯑꯗꯨ ꯂꯣ ꯑꯦꯟ ꯑꯣꯔꯗꯔ ꯏꯝꯄ꯭ꯂꯤꯃꯦꯟ ꯇꯧꯒꯗꯕ ꯃꯤꯗꯨꯗ ꯑꯣꯔꯗꯔ ꯐꯖꯅ ꯄꯤꯕꯤꯔꯣ, ꯀ꯭ꯂꯤꯌꯥꯔ ꯀꯠ ꯑꯣꯔꯗꯔ ꯄꯤꯕꯤꯔꯣ꯫ ꯑꯁꯤ ꯚꯦꯔꯤ ꯚꯦꯔꯤ ꯏꯝꯄꯣꯔꯇꯦꯟꯅꯤꯀꯣ꯫ ꯑꯗꯨꯒ ꯉꯁꯥꯏ ꯑꯣꯖꯥꯅ ꯆꯨꯔꯆꯥꯟꯄꯨꯔꯗ ꯂꯝ ꯂꯣꯏ ꯇꯦꯝ ꯇꯧꯈ꯭ꯔꯦ, ꯃꯤꯖꯣꯔꯥꯝ ꯇꯧꯈ꯭ꯔꯦ꯫ ꯁꯦꯇꯜꯃꯦꯟ ꯗꯥꯏꯔꯦꯛꯇꯔ ꯆꯠꯄꯤꯌꯨ ꯂꯝꯐꯦꯟꯗ, ꯄꯇꯥ ꯑꯃ ꯑꯣꯏꯔꯗꯤ ꯃꯥꯒꯤ ꯃꯦꯞ ꯑꯃ ꯂꯩ, ꯃꯦꯞꯇꯨꯗ ꯑꯁꯤ ꯄꯇꯥ ꯅꯝꯕꯔ ꯁꯣ ꯑꯦꯟ ꯁꯣ, ꯖꯃꯥꯕꯟꯗꯤ ꯅꯝꯕꯔ ꯁꯣ, ꯑꯁꯤ ꯁꯤꯅꯤ꯫ ꯁꯤꯃꯤꯂꯔꯂꯤ, ꯍꯤꯡꯒꯣꯜ ꯑꯃ ꯂꯩꯔꯗꯤ ꯃꯐꯝꯗꯨꯒꯤ ꯃꯦꯞ ꯂꯩ꯫ ꯃꯦꯞꯇꯨꯗ ꯁꯤꯒꯤ ꯍꯤꯡꯒꯣꯜꯁꯤ ꯁꯤꯅꯤ, ꯃꯤ ꯁꯤꯒꯤ ꯁꯤꯅꯤ ꯍꯥꯏꯅ ꯂꯩꯅꯦꯕ꯫ ꯃꯣꯏꯅ ꯇꯦꯝ ꯇꯧꯅꯤꯡ ꯇꯧꯖꯁꯅꯨ, record is there. So the people who have got houses in Churachandpur, he must be given the house where he was staying. ꯑꯁꯤ IDP ꯃꯌꯥꯝꯁꯤ ꯃꯣꯔꯦ, ꯆꯨꯔꯥꯆꯥꯟꯄꯨꯔ ꯃꯣꯏꯅ ꯇꯦꯝ ꯇꯧꯅꯤꯡꯉꯥꯏ ꯇꯧꯖꯧ꯫ ꯂꯝꯗꯤ ꯃꯦꯞ ꯂꯩꯔꯤ, ꯑꯗꯒꯤ ꯄꯇꯥ ꯅꯝꯕꯔ ꯂꯩꯔꯤ, ꯖꯃꯥꯕꯟꯗꯤ ꯅꯝꯕꯔ ꯂꯩꯔꯤ꯫ So that requires a firm government to ensure whoever's paper is correct, whoever's map is there, ꯃꯥ ꯄꯤꯗꯕ ꯌꯥꯗꯦ꯫ ꯃꯉꯣꯟꯗ ꯊꯤꯡꯕ ꯃꯤꯗꯨ law of the land will be implemented ꯍꯥꯏꯅ ꯇꯧꯕꯤꯌꯨ, ꯑꯗꯨ ꯌꯥꯅꯤ꯫ Okay, thank you very much. ꯑꯩ ꯂꯣꯏꯁꯤꯜꯂꯛꯄꯗ ꯑꯣꯖꯥ ꯁꯥꯟꯇ ꯃꯈꯥ ꯆꯠꯊꯖꯕ ꯑꯣꯏꯅ ꯑꯩꯈꯣꯏꯒꯤ ꯑꯣꯖꯥ ꯑꯉꯝꯕꯗ ꯂꯥꯛꯆꯒꯦ꯫ ꯑꯣꯖꯥ, ꯑꯩꯈꯣꯏꯒꯤ ꯉꯁꯤ ꯄꯨꯈꯠꯆꯔꯤꯕ ꯇꯣꯄꯤꯛꯁꯦ ꯑꯩꯈꯣꯏꯒꯤ ꯆꯤꯐ ꯁꯦꯀ꯭ꯔꯦꯇꯔꯤ ꯑꯅꯧꯕ ꯂꯥꯛꯄꯁꯤꯒꯤ ꯃꯇꯥꯡꯗ, ꯉꯁꯥꯏ ꯑꯣꯖꯥꯅꯕꯨꯗꯤ ꯊꯝꯕꯤꯈ꯭ꯔꯦ, ꯃꯥꯒꯤ ꯔꯦꯁꯄꯣꯟꯁꯤꯕꯤꯂꯤꯇꯤꯁꯤ ꯑꯩꯈꯣꯏꯒꯤ ꯑꯦꯗꯃꯤꯅꯤꯁꯇ꯭ꯔꯦꯁꯟꯁꯤꯗ ꯃꯥꯅ ꯃꯣꯁꯂꯤ ꯃꯥꯅ ꯑꯦꯗꯚꯥꯏꯁ ꯇꯧꯕꯗꯨꯅꯤ ꯍꯥꯏꯗꯅ, ꯌꯥꯝ ꯗ꯭ꯔꯥꯁꯇꯤꯛ ꯆꯦꯟꯖ ꯑꯃ ꯂꯥꯛꯀꯅꯤ ꯍꯥꯏꯗꯅ ꯃꯤꯌꯥꯝꯒꯤ ꯑꯦꯛꯁꯄꯦꯛꯇꯦꯁꯟꯗꯨꯃꯛꯇꯤ, ꯃꯗꯨꯃꯛꯇꯤ ꯐꯪꯉꯣꯏ ꯍꯥꯏꯕ ꯑꯃꯁꯨ ꯑꯣꯖꯥꯅ ꯊꯝꯕꯤꯔꯤ꯫ ꯑꯗꯨꯕꯨ ꯑꯦꯁ ꯑ ꯁꯤꯅꯤꯌꯔ ꯀꯩꯅꯣ ꯑꯃ ꯑꯣꯏꯅ, ꯑꯩꯅ ꯑꯣꯖꯥꯗ ꯂꯥꯛꯆꯅꯤꯡꯉꯤꯗꯤ, ꯍꯥꯏꯕꯗꯤ ꯃꯅꯤꯄꯨꯔꯗ ꯂꯥꯛꯏꯕ, ꯑꯩꯈꯣꯏ ꯉꯁꯥꯏꯒꯤ ꯃꯅꯤꯄꯨꯔ ꯀꯥꯗꯔ ꯅꯠꯇꯕꯁꯤꯃꯒꯤꯁꯨ ꯍꯥꯟꯅ ꯑꯩꯈꯣꯏꯒꯤ ꯂꯩꯔꯝꯃꯤꯕ ꯑꯩꯈꯣꯏꯒꯤ ꯄꯤ ꯀꯦ ꯃꯤꯁ꯭ꯔꯥꯁꯤ, ꯃꯩꯇꯩꯂꯣꯟ ꯐꯥꯎꯕ ꯌꯥꯝ ꯐꯖꯅ ꯉꯥꯡꯕ ꯍꯩ ꯍꯥꯏ꯫ ꯑꯗ ꯍꯧꯖꯤꯛ ꯂꯥꯛꯀꯗꯣꯏꯁꯤꯗꯤ ꯑꯩꯈꯣꯏ ꯃꯅꯤꯄꯨꯔꯒꯤ ꯍꯤꯁꯇ꯭ꯔꯤꯁꯨ ꯌꯥꯝ ꯀꯟꯅ ꯃꯨꯟꯅ ꯈꯪꯗꯕ, ꯃꯩꯇꯩꯂꯣꯟꯁꯨ ꯀꯔꯤꯁꯨ ꯉꯥꯡꯕ ꯍꯩꯇꯦ ꯍꯥꯏꯕꯒꯤ ꯀꯩꯅꯣ ꯑꯃꯁꯨ ꯃꯌꯥꯝꯅ ꯉꯥꯡꯅꯩ꯫ ꯑꯗꯨꯕꯨ ꯍꯥꯏꯕꯗꯤ ꯆꯦꯟꯖ ꯑꯃ ꯄꯨꯔꯛꯄ ꯉꯝꯗꯕ ꯑꯣꯏꯕ ꯇꯥꯔꯁꯨ, ꯃꯅꯤꯄꯨꯔꯒꯤ ꯀꯣꯟꯐ꯭ꯂꯤꯛꯁꯤꯗ ꯑꯦꯅꯤ ꯀꯅꯥꯒꯨꯝꯕ ꯑꯃ ꯑꯩꯈꯣꯏꯒꯤ ꯂꯥꯛꯄ ꯃꯇꯝꯗ ꯂꯩꯔꯤꯕ ꯀꯣꯟꯐ꯭ꯂꯤꯛꯁꯤꯒꯤ ꯃꯇꯥꯡꯗ ꯃꯤꯌꯥꯝꯅ ꯁꯝꯋꯦꯌꯔ ꯀꯩꯅꯣ ꯖꯒꯥ ꯑꯃꯗ ꯑꯦꯛꯁꯄꯦꯛ ꯇꯧꯕ ꯍꯥꯏꯕꯁꯦ ꯑꯗꯨꯃꯛ ꯑꯦꯛꯁꯄꯦꯛ ꯇꯧꯅꯩ꯫ ꯑꯗꯣ ꯑꯣꯖꯥꯒꯤ ꯃꯣꯠꯇ ꯀꯔꯤ ꯀꯃꯥꯏꯅ ꯇꯧꯏ, ꯗ꯭ꯔꯥꯁꯇꯤꯛ ꯆꯦꯟꯖ ꯐꯥꯎ ꯂꯥꯛꯇ꯭ꯔꯒꯁꯨ? ꯑꯍꯥꯟꯕꯗ, ꯚ꯭ꯌꯨꯋꯔꯁ ꯃꯌꯥꯝꯗ ꯑꯩꯒꯤ ꯍꯟꯅ ꯍꯟꯅ ꯈꯨꯔꯨꯝꯖꯔꯤ꯫ ꯑꯗꯨꯒ ꯆꯤꯐ ꯁꯦꯀ꯭ꯔꯦꯇꯔꯤ ꯍꯣꯡꯕꯒꯤ ꯃꯇꯥꯡꯁꯤꯗ ꯑꯩ ꯌꯥꯖꯅꯤꯡꯗꯕ ꯈꯔ ꯂꯩ꯫ ꯁ꯭ꯔꯤ ꯄꯤ ꯀꯦ ꯁꯤꯡ, IAS, ꯃꯥ ꯃꯁꯥꯃꯛꯁꯤ IIT clear ꯇꯧꯔꯕ, ꯑꯗꯨꯒꯤ ꯃꯇꯨꯡꯗ ꯁꯤꯚꯤꯜ ꯁꯥꯔꯚꯤꯁ ꯊꯥꯔꯛꯄꯅꯤ꯫ ꯃꯥꯒꯤ ꯕꯦꯆꯇ ꯋꯥꯟ ꯑꯣꯐ the ꯇꯣꯄꯔꯁ, ꯑꯗꯨꯒ ꯃꯇꯝꯗꯨꯗ ꯅꯣꯔꯠ ꯏꯁꯀꯤ ꯁꯚꯦꯟ ꯁ꯭ꯇꯦꯠꯁꯤꯗ IAS ꯑꯐꯕ ꯊꯥꯁꯤ ꯍꯥꯏꯅ one of the first batch lot was sent. ꯑꯗꯨꯅ ꯃꯥ ꯃꯅꯤꯄꯨꯔ ꯄꯨꯟꯅ ꯈꯪꯉꯕꯅꯤ, ꯗꯦꯄꯨꯇꯤ ꯀꯃꯤꯁꯅꯔ ꯑꯣꯏꯔꯝꯃꯕꯅꯤ, ꯑꯗꯒꯤ various deputy secretary, joint secretary, director ꯑꯣꯏꯗꯅ ꯃꯅꯤꯄꯨꯔ ꯄꯨꯔꯥ ꯈꯪꯉꯕꯅꯤ꯫ ꯑꯗꯨꯒ ꯃꯥꯕꯨ ꯊꯥ 6 ꯐꯥꯎꯗ ꯉꯥꯏꯔꯤꯉꯩꯗ ꯀꯔꯤ ꯂꯥꯟꯗꯅ ꯂꯩꯗꯅ ꯑꯩꯈꯣꯏꯒꯤ ꯄꯕ꯭ꯂꯤꯛꯇꯁꯨ ꯈꯔ ꯇꯥꯟꯅꯗꯕ, ꯑꯗꯒꯤ ꯑꯦꯗꯚꯥꯏꯖꯔꯁꯨ ꯂꯩꯇꯕ, ꯑꯁꯤꯕꯨ ꯚꯥꯔꯠ ꯁꯔꯀꯥꯔꯅ ꯑꯩꯈꯣꯏ ꯃꯅꯤꯄꯨꯔꯁꯤꯕꯨ ꯁꯤꯔꯤꯌꯁꯂꯤ ꯂꯧꯕꯤꯗ꯭ꯔꯤꯁꯤ ꯀꯔꯤꯒꯤꯅꯣ? ꯑꯗꯨꯅ the way he is changed, it is the incorrect procedure followed by Home Ministry as well as Department of Personnel and Posting, directly under the Prime Minister's, Minister of State to the Prime Minister. ꯃꯁꯤ ꯑꯩ ꯈꯪꯖꯩ, ꯃꯔꯝꯗꯤ ꯑꯁꯣꯛ ꯁꯥꯏꯀꯤꯌꯥ ꯁꯥꯍꯕ ꯖꯣꯏꯟꯠ ꯁꯦꯀ꯭ꯔꯦꯇꯔꯤꯗꯨ ꯕꯥꯖꯄꯥꯏ ꯂꯩꯔꯤꯉꯩꯗ ꯑꯩꯈꯣꯏ ꯃꯔꯨꯞꯅꯤ ꯈꯪꯅꯩ꯫ So every day whenever we used to go to his house, either he is ringing up Prime Minister or either he is ringing up somebody that we'll have so and so going as Chief Secretary to this place, that place. So that means the Prime Minister has a full knowledge of who is to be Chief Secretary of what place. ꯑꯗꯨꯕꯨ ꯃꯅꯤꯄꯨꯔꯗ ꯔꯨꯜ ꯑꯃ ꯂꯩ, ꯃꯅꯤꯄꯨꯔ ꯇ꯭ꯔꯤꯄꯨꯔꯥ ꯀꯦꯗꯔꯒꯤ IAS ꯑꯣꯐꯤꯁꯔꯁꯤ ꯃꯅꯤꯄꯨꯔꯗ ꯑꯣꯏꯍꯟꯕ꯫ ꯑꯁꯤ ꯃꯇꯥꯡꯗ ꯑꯩ ꯋꯥ ꯑꯃꯁꯨ ꯍꯥꯏꯖꯈꯤꯒꯦ꯫ ꯃꯩꯇꯩ ꯃꯆꯥ ꯔꯥꯖꯀꯨꯃꯥꯔ ꯐꯥꯜꯒꯨꯅꯤ ꯑꯃ IAS ꯑꯣꯏꯔꯝꯃꯤ, ꯃꯥ ꯀꯔꯅꯥꯇꯀꯥ ꯀꯦꯗꯔ ꯑꯣꯏꯔꯝꯃꯤ꯫ ꯃꯥꯅ ꯃꯅꯤꯄꯨꯔꯗ ꯂꯥꯛꯀꯦꯅ ꯏꯕꯣꯕꯤ ꯁꯥꯍꯕꯀꯤ ꯃꯇꯝꯗ ꯆꯤꯐ ꯃꯤꯅꯤꯁꯇꯔ ꯑꯣꯏꯔꯤꯉꯩꯗ ꯂꯥꯛꯑꯝꯕꯗ ꯌꯥꯝ ꯃꯨꯟꯅ ꯈꯟꯅꯔꯒ ꯃꯅꯤꯄꯨꯔꯗ ꯂꯩꯔꯤꯕ ꯅꯣꯟ ꯃꯅꯤꯄꯨꯔꯤ ꯕꯠ IAS ꯃꯌꯥꯝꯗꯨ ꯃꯣꯏꯅ ꯍꯥꯔꯗ ꯇꯥꯏꯝꯗ ꯃꯅꯤꯄꯨꯔꯗ ꯃꯇꯝ ꯁ꯭ꯄꯦꯟ ꯇꯧꯔꯕꯅꯤ꯫ ꯃꯅꯤꯄꯨꯔꯗ ꯏꯟꯁꯔꯖꯦꯟꯁꯤ ꯍꯥꯏꯒꯗ꯭ꯔꯥ, ꯃꯤꯂꯤꯇꯦꯟꯁꯤ ꯂꯩꯔꯤꯉꯩꯗ IAS ꯃꯌꯥꯝꯗꯤ ꯌꯥꯝ ꯋꯥꯅ ꯃꯅꯤꯄꯨꯔꯗ ꯁ꯭ꯂꯣꯛ ꯑꯥꯎꯠ ꯇꯧꯔꯦ꯫ ꯁ꯭ꯂꯣꯛ ꯑꯥꯎꯠ ꯍꯥꯏꯗꯤ ꯋꯥꯅ ꯊꯕꯛ ꯁꯨꯔꯦ ꯍꯥꯏꯅ ꯐꯥꯜꯒꯨꯅꯤ ꯁꯥꯍꯕꯀꯤ ꯔꯤꯀ꯭ꯋꯦꯁꯇꯨ ꯀꯟꯁꯤꯗꯔ ꯇꯧꯗꯦ, ꯕꯥꯏ ꯁꯤꯅꯤꯌꯔꯤꯇꯤ ꯆꯠꯈꯤ꯫ ꯀꯔꯤꯒꯨꯝꯕ PK ꯁꯤꯡ ꯁꯥꯍꯕꯁꯤ ꯆꯦꯟꯖ ꯇꯧꯒꯦ ꯍꯥꯏꯔꯗꯤ, who is the next senior in the Tripura cadre? Why not put him? Who is this gentleman who is coming, whose name I don't know? Only now I heard from the MC. ꯑꯗꯨꯅ what is he going to solve for us? ꯃꯥꯅ ꯀꯔꯤ ꯈꯪꯗꯅ ꯃꯅꯤꯄꯨꯔꯒꯤ ꯕꯥꯎꯟꯗꯔꯤ ꯀꯗꯥꯏꯗꯅꯣ, ꯗꯤꯁꯇ꯭ꯔꯤꯛ ꯀꯌꯥꯅꯣ, ꯂꯦꯡꯒ꯭ꯋꯦꯖ ꯀꯌꯥꯅꯣ ꯃꯅꯤꯄꯨꯔꯗ ꯉꯥꯡꯉꯤꯕ, how many tribes are here, how many communities are here, within the Meiteis, who are scheduled caste, who are scheduled tribe, or who are non general cadre. ꯑꯁꯤꯕꯨ ꯈꯪꯗꯕ ꯃꯤꯗꯨꯅ what is he going to help us? ꯑꯩꯈꯣꯏꯒꯤ ꯄ꯭ꯔꯣꯕ꯭ꯂꯦꯝꯗꯤ 3rd May 2023 ꯃꯇꯨꯡꯗ ꯃꯤ ꯗꯤꯁꯄ꯭ꯂꯦꯁ ꯇꯧꯔꯦ꯫ ꯆꯨꯔꯆꯥꯟꯄꯨꯔꯗꯒꯤ ꯃꯩꯇꯩ ꯃꯌꯥꯝ ꯂꯥꯛꯈ꯭ꯔꯦ, ꯏꯝꯐꯥꯜꯗꯒꯤꯁꯨ ꯀꯨꯀꯤ ꯃꯌꯥꯝ ꯆꯦꯟꯈ꯭ꯔꯦ꯫ ꯁꯤꯃꯤꯂꯔꯂꯤ ꯃꯣꯔꯦꯗꯒꯤ ꯃꯩꯇꯩ ꯗꯤꯁꯄ꯭ꯂꯦꯁ ꯇꯧꯔꯦ, ꯀꯥꯡꯄꯣꯛꯄꯤꯗꯒꯤꯁꯨ ꯗꯤꯁꯄ꯭ꯂꯦꯁ ꯇꯧꯔꯦ꯫ ꯗꯤꯁꯄ꯭ꯂꯦꯁ ꯃꯌꯥꯝꯁꯤ ꯃꯥꯏ ꯃꯥꯒꯤ ꯃꯐꯝꯗ ꯍꯟꯕ, ꯑꯗꯨꯒ ꯁꯦꯟꯇ꯭ꯔꯦꯜ ꯒꯣꯔꯃꯦꯟꯅ Home Minister Shri present Home Minister Amit ꯁꯥꯍꯖꯤ ꯍꯥꯏꯇꯥꯔꯦ, ꯃꯥꯅ ꯄ꯭ꯔꯣꯃꯤꯁ ꯇꯧꯔꯝꯃꯦ, "ꯑꯩ ꯅꯈꯣꯏꯕꯨ ꯌꯨꯝ ꯐꯖꯅ ꯁꯥꯔ ꯄꯤꯅꯤ"꯫ ꯍꯧꯖꯤꯛꯐꯥꯎ ꯌꯨꯝ ꯁꯥꯗ꯭ꯔꯤ꯫ ꯑꯗꯨꯒ ꯍꯧꯖꯤꯛꯐꯥꯎ ꯆꯍꯤ 3 ꯐꯥꯎꯕ ꯃꯣꯏ ꯔꯤꯂꯤꯐ ꯀꯦꯝꯞꯇ ꯂꯩꯔꯤ꯫ ꯑꯗꯨꯅ what is the new Chief Secretary going to do? And what is the intention of the governor when he could not open the road on 8 April? Road ꯍꯥꯡꯕ ꯉꯝꯗꯕ, as a governor, he could not use his executive power to give orders. Central government orders ꯄꯤꯗꯦꯅ ꯉꯥꯏꯗꯅ ꯂꯩꯕ ꯒꯕꯔꯅꯔꯗꯨꯅ ꯔꯣꯗ ꯍꯥꯡꯕ ꯉꯝꯗꯕꯗꯒꯤ ꯃꯥꯒꯤ ꯔꯦꯁꯄꯦꯛꯇꯨ ꯄꯕ꯭ꯂꯤꯛꯀꯤ ꯑꯥꯏꯁꯇ ꯂꯣꯁ ꯑꯣꯏꯈꯤꯕꯅꯤ꯫ So now, I do not see anything, the new Chief Secretary will do anything. I have no hopes on him. ꯑꯗꯨꯅ ꯇꯤꯜ ꯍꯤꯌꯔ ꯁꯤꯗ ꯁꯤꯃꯁꯨ ꯍꯥꯏꯖꯒꯦ, ꯃꯅꯤꯄꯨꯔ ꯇ꯭ꯔꯤꯄꯨꯔꯥ ꯀꯦꯗꯔꯒꯤ IAS officer ꯐꯝꯃꯤꯕ ꯃꯌꯥꯝꯗꯨ ꯃꯥꯒꯤ turn to get promoted to Chief Secretaryꯗꯨ ꯑꯗꯨ ꯗꯤꯅꯥꯏ ꯇꯧꯔꯕꯅꯤꯅ ꯃꯗꯨꯕꯨ ꯀꯔꯤ ꯃꯑꯣꯡꯗ ꯀꯝꯄꯦꯟꯁꯦꯠ ꯇꯧꯕꯤꯒꯗꯣꯏꯅꯣ? That means nobody will come to Manipur. ꯑꯗꯨꯗꯤ if the same central government, Ministry of Home Affairs and the Prime Minister's office, Minister of State to the Prime Minister, violate all laws of appointment of Chief Secretary, ꯑꯗꯨꯗꯤ ꯀꯅꯥꯅ ꯀꯔꯤ ꯔꯦꯁꯄꯦꯛ ꯂꯩꯒꯅꯤ ꯑꯣꯐ the central government? ꯑꯗꯨꯒ ꯀꯔꯤ ꯊꯥꯖꯒꯅꯤ ꯃꯅꯤꯄꯨꯔꯒꯤ ꯄꯕ꯭ꯂꯤꯛꯅ? ꯑꯁꯤꯗ ꯍꯥꯏꯗꯅ ꯐꯥꯔꯁ ꯀ꯭ꯋꯦꯁꯆꯟꯁꯦ ꯑꯩ ꯑꯟꯁꯔ ꯇꯧꯖꯔꯦ꯫ Okay, thank you very much. ꯑꯩ ꯃꯈꯥ ꯆꯠꯊꯖꯕ ꯑꯣꯏꯅ ꯑꯩꯈꯣꯏ ꯑꯣꯖꯥ ꯑꯉꯝꯕꯗ ꯑꯃꯨꯛ ꯂꯥꯛꯆꯒꯦ꯫ ꯑꯣꯖꯥ ꯑꯉꯝꯕ, ꯑꯩꯈꯣꯏ, ꯍꯥꯏꯗꯤ, ꯑꯩꯈꯣꯏ ꯍꯥꯏꯒ ꯂꯥꯛꯀꯗꯧꯔꯤꯕ ꯇꯥꯡ 21ꯗꯒꯤ ꯄꯥꯡꯊꯣꯛꯀꯗꯧꯔꯤꯕ ꯃꯣꯟꯁꯨꯟ ꯁꯦꯁꯟ ꯁꯤꯒꯤ ꯃꯃꯥꯡꯗ, ꯁꯤ ꯌꯧꯗ꯭ꯔꯤꯉꯩꯗ ꯄꯣꯄꯨꯂꯔ ꯒꯚꯔꯟꯃꯦꯟꯠ ꯑꯃ ꯁꯨꯡꯁꯣꯏ ꯁꯣꯏꯗꯅ ꯁꯦꯝꯅꯤꯒ ꯍꯥꯏꯕ ꯁ꯭ꯇꯦꯠꯃꯦꯟꯠꯁꯤ ꯑꯩꯈꯣꯏ BJPꯒꯤ ꯃꯥꯏꯀꯩꯗꯒꯤꯗꯤ ꯊꯝꯈꯤꯕꯅꯤ꯫ ꯑꯗꯨꯃꯛꯄꯨ ꯅꯨꯃꯤꯠ 20ꯒ ꯈꯔꯅꯤꯗꯪ ꯉꯥꯏꯔꯝꯃꯅꯤ ꯑꯩꯈꯣꯏ, ꯍꯥꯏꯗꯤ ꯀꯩꯅꯣ ꯂꯣꯏꯒꯗꯕꯁꯨ ꯃꯇꯝꯁꯦ ꯂꯩꯇ꯭ꯔꯦꯕ꯫ ꯁꯤꯒꯤ ꯃꯔꯛꯁꯤꯗ ꯉꯁꯥꯏ ꯑꯣꯖꯥꯒꯤ ꯑꯦꯛꯁꯄꯦꯛꯇꯦꯁꯟꯗ ꯀꯔꯤ ꯊꯥꯖꯕꯗꯤ ꯂꯩꯔꯤ ꯄꯣꯄꯨꯂꯔ ꯒꯚꯔꯟꯃꯦꯟꯠꯀꯤ ꯃꯇꯥꯡꯗꯗꯤ? ꯑꯩꯅ ꯊꯥꯖꯕꯗꯤ ꯂꯥꯛꯀꯅꯤ ꯍꯥꯏꯅ ꯊꯥꯖꯩ꯫ ꯃꯔꯝꯗꯤ MLA, at least Imphal ꯚꯦꯂꯤꯒꯤ ꯍꯥꯏꯇꯥꯔꯦ, ꯗꯤꯁꯇ꯭ꯔꯤꯛ ꯃꯉꯥꯁꯤꯒꯤ MLA 40 or 39ꯁꯤ ꯃꯣꯏ ꯔꯤꯌꯦꯂꯥꯏꯁ ꯇꯧꯔꯦ, ꯄꯋꯥꯔ ꯐꯪꯗ꯭ꯔꯦ, ꯒꯣꯔꯃꯦꯟꯠꯇ ꯌꯥꯎꯗ꯭ꯔꯗꯤ, ꯒꯣꯔꯃꯦꯟꯠ ꯁꯦꯝꯗ꯭ꯔꯗꯤ꯫ ꯑꯗꯨꯒ 6 ꯃꯟꯊꯁ ꯄ꯭ꯔꯦꯁꯤꯗꯦꯟꯠ ꯔꯨꯜ ꯑꯦꯛꯁꯇꯦꯟ ꯇꯧꯔꯗꯤ, 2027ꯒꯤ ꯃꯥꯔꯆꯇ ꯏꯂꯦꯛꯁꯟꯗ ꯃꯣꯏ ꯀꯅꯥꯝꯇ ꯀꯥꯔꯣꯏ꯫ In case the 6 months president rule extend ꯇꯧꯔꯗꯤ, ꯑꯦꯛꯁꯇꯦꯟ ꯇꯧꯈ꯭ꯔꯒꯗꯤ꯫ ꯇꯧꯈ꯭ꯔꯒꯗꯤ꯫ ꯑꯗꯨꯅ necessity is the mother of all evil ꯍꯥꯏꯔꯁꯤ꯫ So they will do all out to form a government. Okay. ꯑꯗꯨꯅ ꯂꯤꯗꯔꯁꯤꯞ ꯀ꯭ꯂꯦꯁ ꯂꯩꯕ ꯌꯥꯏ, ꯒ꯭ꯔꯨꯞ ꯑꯍꯨꯝ ꯂꯩꯕ ꯌꯥꯏ, ꯃꯉꯥ ꯂꯩꯕ ꯌꯥꯏ꯫ ꯑꯜꯇꯤꯃꯦꯠꯂꯤ ꯑꯩꯈꯣꯏ ꯃꯔꯤꯁꯤ ꯀꯣꯟꯅ ꯈꯟꯅꯔꯁꯨ ꯈꯟꯅꯔꯁꯤ, ꯁꯔꯀꯥꯔꯗꯤ ꯐꯣꯔꯝ ꯇꯧꯔꯁꯤ꯫ ꯑꯗꯨꯗ ꯔꯦꯖꯤꯁꯇꯦꯟꯁꯁꯤ ꯍꯣꯝ ꯃꯤꯅꯤꯁꯇ꯭ꯔꯤ, ꯁꯦꯟꯇ꯭ꯔꯦꯜ ꯒꯣꯔꯃꯦꯟꯗꯒꯤ ꯂꯥꯛꯄ ꯌꯥꯏ, because they have some other plan. ꯑꯩꯈꯣꯏꯒꯤ ꯕꯣꯁꯅ ꯍꯥꯏꯈꯤꯕꯗꯣ, ꯑꯗꯨ they have some other plan. ꯑꯗꯨꯅ ꯕꯣꯁꯅ ꯍꯥꯏꯕꯗ ꯑꯩ ꯌꯥꯅꯤꯡꯉꯤ, suspension of operation is a major cause of the present problem. 80% of the present problem is because of SU. ꯁꯨ, ꯑꯗꯨꯅ ꯂꯥꯛꯏꯕ ꯆꯤꯐ ꯁꯦꯀ꯭ꯔꯦꯇꯔꯤꯁꯤꯅ ꯁꯨ ꯑꯟꯗꯔꯁꯇꯦꯟ ꯇꯧꯔꯒ, ꯁꯨ ꯗꯤꯀ꯭ꯔꯤꯁ ꯇꯧꯕ ꯍꯥꯏꯒꯗ꯭ꯔꯥ, ꯀꯦꯟꯁꯦꯜ ꯇꯧꯕꯤꯌꯨ ꯌꯥꯔꯒꯗꯤ ꯄꯨꯔꯥ 100%꯫ ꯑꯩꯈꯣꯏ ꯄꯕ꯭ꯂꯤꯛꯇ ꯀꯣꯟꯐꯤꯗꯦꯟꯁꯇ ꯌꯥꯎꯗꯅ ꯇꯧꯈꯤꯕꯅꯤ 2005ꯇ꯫ 2008 ꯐꯥꯎꯗ ꯃꯌꯥꯝꯅ ꯇꯥꯕꯤꯔꯗꯨꯅꯤ, ꯃꯅꯤꯄꯨꯔ ꯒꯣꯔꯃꯦꯟꯅ ꯈꯪꯉꯝꯗꯕ, ꯁꯦꯝ ꯒꯣꯔꯃꯦꯟ, ꯀꯣꯡꯒ꯭ꯔꯦꯁ ꯗꯦꯜꯂꯤꯗ ꯂꯩꯕ UPA, ꯃꯅꯤꯄꯨꯔꯅ ꯑꯣꯅꯔꯦꯕꯜ ꯆꯤꯐ ꯃꯤꯅꯤꯁꯇꯔ ꯏꯕꯣꯕꯤ ꯁꯥꯍꯕ, 2008 ꯐꯥꯎꯕ ꯃꯉꯣꯟꯗ ꯆꯤꯇꯤꯡ ꯇꯧꯗꯅ ꯇꯥꯛꯄꯤꯗꯕ, ꯑꯗꯨꯗꯒꯤ ꯃꯅꯤꯄꯨꯔ ꯒꯣꯔꯃꯦꯟꯒꯤ ꯔꯦꯄ꯭ꯔꯖꯦꯟꯇꯦꯇꯤꯞ, ꯄꯨꯂꯤꯁ ꯗꯤꯄꯥꯔꯠꯃꯦꯟꯒꯤ ꯀꯅꯥꯝꯇꯅ ꯁꯦꯔꯤꯌꯁꯂꯤ ꯆꯠꯂꯒ ꯀꯦꯝꯞꯇ ꯆꯦꯛ ꯇꯧꯗꯕ, ꯃꯤ ꯀꯌꯥꯝ ꯂꯩꯕ, ꯃꯁꯤꯡ ꯀꯌꯥꯝ ꯊꯤꯕ, ꯃꯣꯏ ꯈꯨꯠꯂꯥꯏ ꯀꯗꯥꯏ ꯂꯩꯕ, ꯀꯅꯥꯝꯇ ꯌꯦꯡꯗꯕ꯫ ꯑꯗꯨꯗ ꯂꯥꯟꯕꯗꯤ ꯑꯩꯈꯣꯏ ꯃꯩꯇꯩ ꯄ꯭ꯔꯖꯥꯁꯨ ꯂꯥꯜꯂꯤ꯫ ꯀꯅꯥꯝꯇꯅ ꯋꯥ ꯑꯝꯇ ꯉꯥꯡꯗꯦ꯫ ꯑꯁꯤꯕꯨ ꯑꯩꯈꯣꯏꯗ ꯕꯦꯔꯥ ꯂꯥꯛꯑꯣꯏꯗ꯭ꯔꯣ ꯀꯣꯟꯅ? ꯅꯣꯡꯃꯩ ꯄꯥꯏꯕ ꯃꯌꯥꯝꯁꯤ ꯀꯦꯝꯞ ꯑꯩꯈꯣꯏꯒꯤ ꯚꯦꯂꯤꯗ ꯀꯣꯏꯁꯤꯜꯂꯒ 14 ꯊꯝꯃꯤ, ꯁꯤꯅ ꯃꯊꯛꯇꯒꯤ ꯀꯥꯞꯄꯣꯏꯗ꯭ꯔꯣ? ꯑꯗꯨ ꯈꯪꯗꯕ꯫ ꯈꯪꯗ꯭ꯔꯕꯁꯨ ꯍꯧꯖꯤꯛꯇꯤ ꯈꯪꯕꯤꯔꯣ꯫ ꯑꯗꯨꯅ ꯔꯦꯖꯤꯁ ꯇꯧꯔꯁꯤ꯫ ꯑꯗꯨꯅ ꯆꯤꯐ ꯁꯦꯀ꯭ꯔꯦꯇꯔꯤ ꯑꯅꯧꯕ ꯂꯥꯛꯄꯁꯤ, ꯄ꯭ꯂꯤꯖ ꯑꯟꯗꯔꯁꯇꯦꯟ, ꯁꯨꯁꯤ ꯀꯔꯤꯅꯣ, ꯑꯁꯤꯒꯤ ꯅꯦꯒꯦꯇꯤꯚ ꯏꯝꯄꯦꯛꯁꯤ ꯀꯔꯤꯅꯣ, ꯁꯨꯗ ꯂꯩꯕ ꯃꯤꯗꯨꯅ MLA 10 ꯀꯨꯀꯤꯒꯤꯗ ꯗꯤꯛꯇꯦꯠ ꯇꯧꯏ, ꯅꯣꯏ ꯁꯔꯀꯥꯔ ꯁꯦꯝꯕ ꯌꯥꯎꯕ ꯌꯥꯗꯦꯅ ꯃꯣꯏ ꯇꯨꯃꯤꯟꯅ ꯂꯦꯞ ꯂꯩ꯫ ꯑꯗꯨꯒ ꯃꯣꯏꯒꯤ ꯇꯔꯝꯁ ꯑꯦꯟ ꯀꯟꯗꯤꯁꯟꯗꯤ ꯅꯣꯏ ꯄꯤꯁ ꯄꯥꯝꯃꯕꯅꯤꯅ, will give you allowance, ꯑꯍꯥꯟꯕꯗ 6,000 ꯄꯤꯔꯝꯃꯤ, ꯀꯣꯟꯅ 10,000 ꯄꯤꯔꯦ ꯍꯧꯖꯤꯛꯇꯤ꯫ ꯑꯗꯨꯒ ꯇꯔꯝꯁ ꯑꯦꯟ ꯀꯟꯗꯤꯁꯟꯗꯤ ꯃꯄꯥꯟ ꯊꯣꯛꯄ ꯌꯥꯗꯦ ꯍꯥꯏꯅ꯫ ꯑꯗꯨꯕꯨ ꯑꯜꯇꯤꯃꯦꯠꯂꯤ TVꯗ, UTVꯗ ꯎꯔꯤꯕ ꯅꯣꯡꯃꯩ ꯄꯥꯏꯔ ꯆꯠꯄ ꯂꯥꯟꯃꯤ ꯃꯌꯥꯝꯗꯨ ꯀꯦꯝꯞꯇ ꯂꯩꯕ ꯉꯥꯛꯇꯅꯤ꯫ ꯑꯗꯨꯅ law and order will come to correct place if SoO is controlled or curtailed. ꯑꯗꯨꯒ ꯁꯦꯀꯦꯟ ꯄꯣꯏꯟ ꯑꯃꯅ, ꯂꯥꯛꯏꯕ ꯆꯤꯐ ꯁꯦꯀ꯭ꯔꯦꯇꯔꯤꯅ ꯈꯪꯕꯤꯌꯨ, ꯂꯧ ꯎꯕꯁꯤꯡꯗ ꯂꯧ ꯎꯕ ꯌꯥꯗꯕꯗꯨ ꯎꯍꯟꯕꯤꯌꯨ꯫ ꯑꯗꯨꯒ ꯑꯩꯅ as an ex service officer ꯑꯩꯅ ꯍꯥꯏꯕꯗꯤ, central government, which includes the Prime Minister's Office and Home Ministry, they are not clear on the orders they give to the 280 companies of paramilitary forces. ꯃꯣꯏꯗ ꯀꯔꯤꯝꯇ ꯍꯥꯏꯕ ꯀ꯭ꯂꯤꯌꯥꯔ ꯉꯥꯡꯗꯦꯕ꯫ Paramilitary forces, including Indian Army, they want clear order. You will stop person coming here, anybody with a weapon, if he stops the road, catch him ꯍꯥꯏꯕꯗꯣ꯫ ꯑꯗꯨꯒꯤ ꯑꯣꯔꯗꯔ ꯍꯧꯖꯤꯛꯐꯥꯎ ꯄꯤꯗ꯭ꯔꯤꯑꯕ꯫ ꯀ꯭ꯂꯤꯌꯥꯔ ꯗꯥꯏꯔꯦꯛꯇꯤꯚ ꯌꯥꯎꯗꯦꯕ꯫ ꯀ꯭ꯂꯤꯌꯥꯔ ꯗꯥꯏꯔꯦꯛꯇꯤꯚ ꯌꯥꯎꯗ꯭ꯔꯗꯤ ꯑꯩꯈꯣꯏꯅ ꯁꯤꯗ ꯗꯤꯕꯦꯠ ꯇꯧꯅꯤ, ꯁꯤꯅ ꯇꯧꯕꯅ ꯐꯩ, ꯁꯤꯅ ꯇꯧꯕꯅ ꯐꯩ ꯍꯥꯏꯗꯤ ꯊꯕꯛ ꯇꯧꯒꯗꯧꯔꯤꯕ ꯆꯤꯐ ꯁꯦꯀ꯭ꯔꯦꯇꯔꯤ, ꯊꯕꯛ ꯇꯧꯒꯗꯧꯔꯤꯕ ꯑꯦꯛꯖꯤꯀ꯭ꯌꯨꯇꯤꯚ ꯃꯌꯥꯝ, ꯂꯥꯟ ꯄꯨꯂꯤꯁꯅ ꯇꯧꯒꯗꯕ ꯗ꯭ꯌꯨꯇꯤꯗꯨ ꯄꯨꯂꯤꯁꯇ ꯀ꯭ꯂꯤꯌꯥꯔ ꯗꯥꯏꯔꯦꯛꯁꯟ ꯄꯤꯗꯕꯗꯣ, ꯑꯗꯨꯗꯒꯤ ꯊꯣꯛꯄꯅꯤ꯫ ꯑꯗꯨꯅ ꯁꯦꯟꯇ꯭ꯔꯦꯜ ꯒꯣꯔꯃꯦꯟꯗ ꯐꯖꯅ ꯔꯤꯀ꯭ꯋꯦꯁ ꯇꯧꯕ꯭ꯔꯥ, ꯀ꯭ꯂꯤꯌꯥꯔ ꯑꯃ ꯑꯣꯏꯕꯤꯔꯣ, what is your policy to bring peace vis-a-vis ꯃꯅꯤꯄꯨꯔꯗ ꯂꯩꯔꯤꯕ ꯃꯩꯇꯩꯒ ꯀꯨꯀꯤꯒ ꯄ꯭ꯔꯣꯕ꯭ꯂꯦꯝꯁꯤ ꯀꯔꯤꯅꯣ, ꯗꯦꯃꯣꯒ꯭ꯔꯥꯐꯤꯛ ꯁ꯭ꯇ꯭ꯔꯛꯆꯔꯗꯤ ꯀꯔꯤꯅꯣ, ꯑꯗꯨꯒ where are the areas of clashes ꯍꯥꯏꯗꯣ ꯑꯝꯇ ꯀ꯭ꯂꯤꯌꯥꯔ ꯑꯣꯏꯅꯔꯁꯤ꯫ ꯑꯗꯨꯗꯒꯤ people responsible for implementing law and order, ꯑꯗꯨ ꯂꯣ ꯑꯦꯟ ꯑꯣꯔꯗꯔ ꯏꯝꯄ꯭ꯂꯤꯃꯦꯟ ꯇꯧꯒꯗꯕ ꯃꯤꯗꯨꯗ ꯑꯣꯔꯗꯔ ꯐꯖꯅ ꯄꯤꯕꯤꯔꯣ, ꯀ꯭ꯂꯤꯌꯥꯔ ꯀꯠ ꯑꯣꯔꯗꯔ ꯄꯤꯕꯤꯔꯣ꯫ ꯑꯁꯤ ꯚꯦꯔꯤ ꯚꯦꯔꯤ ꯏꯝꯄꯣꯔꯇꯦꯟꯅꯤꯀꯣ꯫ ꯑꯗꯨꯒ ꯉꯁꯥꯏ ꯑꯣꯖꯥꯅ ꯆꯨꯔꯆꯥꯟꯄꯨꯔꯗ ꯂꯝ ꯂꯣꯏ ꯇꯦꯝ ꯇꯧꯈ꯭ꯔꯦ, ꯃꯤꯖꯣꯔꯥꯝ ꯇꯧꯈ꯭ꯔꯦ꯫ ꯁꯦꯇꯜꯃꯦꯟ ꯗꯥꯏꯔꯦꯛꯇꯔ ꯆꯠꯄꯤꯌꯨ ꯂꯝꯐꯦꯟꯗ꯫ ꯄꯇꯥ ꯑꯃ ꯑꯣꯏꯔꯗꯤ ꯃꯥꯒꯤ ꯃꯦꯞ ꯑꯃ ꯂꯩ꯫ ꯃꯦꯞꯇꯨꯗ ꯑꯁꯤ ꯄꯇꯥ number so and so, ꯖꯃꯥꯕꯟꯗꯤ number ꯁꯣ, ꯑꯁꯤ ꯁꯤꯅꯤ꯫ ꯁꯤꯃꯤꯂꯔꯂꯤ, ꯍꯤꯡꯒꯣꯜ ꯑꯃ ꯂꯩꯔꯗꯤ ꯃꯐꯝꯗꯨꯒꯤ ꯃꯦꯞ ꯂꯩ꯫ ꯃꯦꯞꯇꯨꯗ ꯁꯤꯒꯤ ꯍꯤꯡꯒꯣꯜꯁꯤ ꯁꯤꯅꯤ, ꯃꯤ ꯁꯤꯒꯤ ꯁꯤꯅꯤ ꯍꯥꯏꯅ ꯂꯩꯅꯦꯕ꯫ ꯃꯣꯏꯅ ꯇꯦꯝ ꯇꯧꯅꯤꯡ ꯇꯧꯖꯁꯅꯨ, record is there. So the people who have got houses in Churachandpur, he must be given the house where he was staying. ꯑꯁꯤ IDP ꯃꯌꯥꯝꯁꯤ ꯃꯣꯔꯦ, ꯆꯨꯔꯆꯥꯟꯄꯨꯔ ꯃꯣꯏꯅ ꯇꯦꯝ ꯇꯧꯅꯤꯡꯉꯥꯏ ꯇꯧꯖꯧ꯫ ꯂꯝꯗꯤ ꯃꯦꯞ ꯂꯩꯔꯤ, ꯑꯗꯒꯤ ꯄꯇꯥ ꯅꯝꯕꯔ ꯂꯩꯔꯤ, ꯖꯃꯥꯕꯟꯗꯤ ꯅꯝꯕꯔ ꯂꯩꯔꯤ꯫ So that requires a firm government to ensure whoever's paper is correct, whoever's map is there, ꯃꯥ ꯄꯤꯗꯕ ꯌꯥꯗꯦ꯫ ꯃꯉꯣꯟꯗ ꯊꯤꯡꯕ ꯃꯤꯗꯨ law of the land will be implemented ꯍꯥꯏꯅ ꯇꯧꯕꯤꯌꯨ, ꯑꯗꯨ ꯌꯥꯅꯤ꯫ Okay, thank you very much. ꯑꯩ ꯂꯣꯏꯁꯤꯜꯂꯛꯄꯗ ꯑꯣꯖꯥ ꯁꯥꯟꯇꯗ